ꯑꯁꯂꯥꯃꯨ ꯑꯂꯩꯀꯨꯝ ꯋꯔꯍꯃꯇꯨꯜꯂꯥꯍꯤ ꯋꯕꯔꯀꯥꯇꯨꯍꯨ꯫ ꯉꯁꯤ ꯃꯅꯤꯄꯨꯔꯗ ꯈꯨꯟꯗꯥꯃꯤꯟꯅꯔꯤꯕ ꯃꯅꯤꯄꯨꯔꯤ ꯃꯩꯇꯩ ꯄꯥꯉꯜ, ꯃꯔꯨꯑꯣꯏꯅ ꯏꯆꯤꯜ ꯏꯅꯥꯎ ꯏꯁꯂꯥꯝ ꯂꯥꯏꯅꯤꯡ ꯆꯠꯄꯁꯤꯡꯗ ꯑꯟꯖꯨꯃꯟ ꯏꯁꯂꯥꯍꯤ ꯃꯨꯑꯥꯁꯔꯥ ꯂꯤꯂꯣꯡꯒꯤ ꯃꯥꯏꯀꯩꯗꯒꯤ ꯀꯔꯤꯒꯨꯝꯕ ꯃꯦꯁꯦꯖ ꯑꯃꯈꯛꯇꯪ ꯄꯤꯖꯔꯤ, ꯃꯗꯨꯗꯤ ꯍꯧꯖꯤꯛ ꯑꯁꯤ ꯌꯥꯝꯅ ꯅꯨꯡꯉꯥꯏꯇꯕ ꯏꯟꯈꯠꯂꯛꯂꯤꯕ ꯅꯨꯄꯥ ꯃꯆꯥ ꯑꯃꯗꯤ ꯅꯨꯄꯤ ꯃꯆꯥꯁꯤꯡꯒꯤ ꯃꯔꯛꯇ ꯀꯨꯔꯥꯟ ꯑꯃꯁꯨꯡ ꯍꯗꯤꯁꯀꯤ ꯋꯥꯡꯃꯗ ꯚꯤꯗꯤꯑꯣ ꯔꯤꯜ ꯁꯦꯝꯃꯒ, ꯑꯗꯨꯒ ꯗꯥꯟꯁ ꯇꯧꯔꯒ ꯇꯧꯍꯩꯗꯕ, ꯀꯨꯔꯥꯟꯅ ꯍꯗꯤꯁꯅ ꯌꯥꯗꯕ ꯃꯑꯣꯡꯗ ꯕꯦꯄꯔꯗꯥ ꯑꯣꯏꯔꯒ ꯌꯥꯝꯅ ꯑꯥꯝ ꯑꯣꯏꯈꯠꯂꯛꯂꯤꯕ, ꯆꯠꯅꯕꯤ ꯑꯃ ꯑꯣꯏꯅ ꯇꯧꯔꯛꯂꯤꯕ, ꯒꯨꯅꯥꯍꯕꯨ ꯒꯨꯅꯥꯍꯅꯤ ꯍꯥꯏꯅ ꯈꯜꯂꯛꯇ꯭ꯔꯤꯕ, ꯃꯁꯤꯒꯤ ꯃꯇꯥꯡꯗ ꯌꯥꯝꯅ ꯀꯨꯞꯅ ꯑꯟꯖꯨꯃꯟꯒꯤ ꯑꯣꯂꯃꯥꯏ ꯀꯦꯔꯥꯝꯁꯤꯡ ꯑꯃꯗꯤ ꯌꯨꯅꯥꯏꯇꯦꯗ ꯃꯩꯇꯩ ꯄꯥꯉꯜ ꯀꯃꯤꯇꯤ, UMPCꯒꯤ ꯊꯧꯃꯤꯁꯤꯡꯒ ꯄꯨꯟꯅ ꯈꯟꯅꯖꯔꯒ ꯑꯩꯈꯣꯏ ꯃꯁꯤꯒꯤ ꯃꯇꯥꯡꯗ ꯑꯍꯥꯟꯕ ꯑꯣꯏꯅ ꯊꯕꯛ ꯑꯁꯤ ꯄꯥꯏꯈꯠꯄ ꯍꯧꯔꯁꯤ ꯍꯥꯏꯗꯨꯅ ꯑꯩꯈꯣꯏ ꯁꯣꯁꯤꯌꯦꯜ ꯃꯦꯗꯤꯌꯥꯗꯁꯨ ꯅꯣꯇꯤꯁ ꯄꯤꯖꯈ꯭ꯔꯕꯅꯤ꯫ ꯉꯔꯥꯡ ꯐꯥꯎꯕꯗ ꯑꯔꯣꯏꯕ ꯃꯇꯝ ꯊꯥꯖꯈꯤꯕꯅꯤ꯫ ꯑꯗꯨꯅ ꯍꯥꯏꯖꯅꯤꯡꯂꯤꯕ ꯋꯥꯐꯝꯗꯤ, ꯑꯁꯤꯒꯨꯝꯂꯕ ꯑꯩꯈꯣꯏꯒꯤ ꯏꯟꯈꯠꯂꯛꯂꯤꯕ ꯅꯨꯄꯥ ꯃꯆꯥ ꯑꯃꯗꯤ ꯅꯨꯄꯤ ꯃꯆꯥ, ꯑꯗꯨꯒ ꯃꯧ ꯅꯍꯥꯁꯤꯡ, ꯃꯔꯨꯑꯣꯏꯅ ꯏꯟꯁꯇꯥꯒ꯭ꯔꯥꯝꯗ ꯔꯤꯜ ꯁꯦꯝꯃꯒ ꯊꯥꯒꯠꯂꯤꯕ ꯃꯌꯥꯝ ꯑꯁꯦ ꯇꯧꯕꯤꯒꯅꯨ, ꯂꯦꯞꯄꯤꯌꯨ꯫ ꯑꯜꯂꯥꯍꯕꯨ ꯀꯤꯁꯤ, ꯑꯜꯂꯥꯍꯕꯨ ꯀꯤꯃꯤꯟꯅꯁꯤ꯫ ꯑꯗꯨꯒ ꯑꯦꯟꯇꯤ ꯁꯣꯁꯤꯌꯦꯜ ꯑꯣꯏꯕ ꯊꯕꯛꯁꯤꯡ ꯑꯁꯤꯕꯨꯁꯨ ꯊꯥꯗꯣꯛꯃꯤꯟꯅꯁꯤ ꯍꯥꯏꯅ ꯑꯟꯖꯨꯃꯟ ꯏꯁꯂꯥꯍꯤ ꯃꯨꯑꯥꯁꯔꯥꯒꯤ ꯃꯥꯏꯀꯩꯗꯒꯤ ꯍꯟꯅ ꯍꯟꯅ ꯍꯥꯏꯖꯈ꯭ꯔꯕꯅꯤ꯫ ꯀꯔꯤꯒꯨꯝꯕ ꯃꯁꯤꯕꯨ ꯊꯑꯣꯏ ꯎꯁꯤꯠꯇꯗꯅ ꯃꯈꯥ ꯇꯥꯅ ꯑꯁꯤꯒꯨꯝꯂꯕ ꯊꯕꯛꯁꯤꯡ ꯑꯁꯤ ꯇꯧꯔꯛꯄ ꯇꯥꯔꯒꯗꯤ, ꯃꯈꯣꯏꯕꯨ ꯒ꯭ꯌꯥꯟ ꯇꯥꯃꯤꯟꯅꯅꯕꯒꯤꯗꯃꯛꯇ ꯂꯧꯈꯠꯂꯛꯄ ꯊꯕꯛ ꯊꯧꯔꯝ ꯈꯨꯗꯤꯡꯃꯛꯇ ꯇꯧꯔꯤꯕ ꯃꯤꯑꯣꯏꯁꯤꯡ ꯑꯗꯨꯅ ꯅꯁꯥ ꯅꯁꯥꯅ ꯌꯥꯖꯒꯗꯕꯅꯤ꯫ ꯑꯗꯨꯒ ꯑꯁꯤꯒꯤ ꯊꯕꯛ ꯑꯁꯤ ꯄꯥꯏꯈꯠꯂꯛꯄꯗ ꯑꯩꯈꯣꯏ ꯈꯛꯀꯤ ꯗꯥꯏꯇ ꯅꯠꯇꯦ, ꯑꯩꯈꯣꯏ ꯈꯨꯗꯤꯡꯃꯛꯀꯤ ꯗꯥꯏꯇꯅꯤ ꯍꯥꯏꯕꯁꯦ ꯈꯟꯃꯤꯟꯅꯔꯒ ꯑꯩꯈꯣꯏ ꯈꯨꯗꯤꯡꯃꯛ ꯂꯩꯕꯤꯔꯤꯕ ꯑꯣꯂꯃꯥꯏ ꯍꯖꯔꯥꯠꯁꯤꯡ, ꯏꯃꯥꯝꯁꯤꯡ ꯑꯃꯗꯤ ꯃꯁꯖꯤꯗ ꯃꯁꯖꯤꯗꯀꯤ ꯃꯨꯛꯇꯗꯤꯁꯤꯡ, ꯂꯣꯏꯅ ꯂꯣꯏꯅꯅ ꯌꯥꯏꯇꯣꯡ ꯈꯣꯝꯗꯣꯝꯕ ꯈꯨꯗꯤꯡꯃꯛꯅꯁꯨ ꯁꯣꯍꯣꯖꯣꯛ ꯄꯤꯅꯕꯤꯌꯨ, ꯃꯇꯦꯡ ꯄꯥꯡꯕꯤꯌꯨ ꯍꯥꯏꯅ ꯁꯂꯥꯝꯒ ꯂꯣꯏꯅꯅ ꯍꯥꯏꯖꯔꯤ꯫ ꯃꯁꯤꯇꯁꯨ ꯅꯠꯇꯅ ꯅꯨꯄꯤ ꯀꯌꯥ ꯌꯥꯝꯅ ꯃꯑꯣꯡ ꯃꯔꯤꯟ ꯇꯥꯗꯅ ꯃꯁꯥ ꯌꯣꯟꯊꯣꯛꯂꯒ ꯄꯩꯁꯥ ꯇꯥꯜꯂꯤꯕ ꯑꯩꯈꯣꯏꯒꯤ ꯏꯔꯛꯇ ꯌꯥꯎꯔꯛꯇꯕ ꯅꯠꯇꯦ, ꯌꯥꯎꯔꯛꯂꯦ꯫ ꯍꯥꯏꯔꯤꯕꯁꯤꯡ ꯑꯗꯨꯕꯨꯁꯨ ꯈꯨꯗꯛꯇꯒꯤ ꯇꯣꯛꯊꯣꯛꯄꯤꯌꯨ꯫ ꯑꯜꯂꯥꯍ ꯑꯃꯁꯨꯡ ꯔꯁꯨꯜꯕꯨ ꯀꯤꯃꯤꯟꯅꯁꯤ꯫ ꯃꯈꯥ ꯇꯥꯅ ꯇꯧꯔꯛꯄ ꯇꯥꯔꯒꯗꯤ ꯃꯈꯣꯏꯕꯨ ꯐꯥꯔꯒ ꯋꯥꯔꯛ ꯋꯥꯇꯦꯝꯕ ꯇꯧꯔꯛꯄꯗ ꯃꯤꯌꯥꯝꯅ ꯁꯣꯍꯣꯖꯣꯛ ꯄꯤꯅꯕꯤꯌꯨ ꯍꯥꯏꯅ ꯄ꯭ꯔꯦꯁ ꯃꯦꯗꯤꯌꯥ ꯑꯃꯗꯤ ꯁꯣꯁꯤꯌꯦꯜ ꯃꯦꯗꯤꯌꯥꯒꯤ ꯈꯨꯠꯊꯥꯡꯗ ꯁꯂꯥꯝꯒ ꯂꯣꯏꯅꯅ ꯍꯥꯏꯖꯔꯤ꯫